ꯍꯦꯂꯣ ꯃꯌꯥꯝ, ꯉꯁꯤꯁꯦ ꯑꯩꯈꯣꯏ ꯃꯥꯁꯇꯔ ꯀꯦꯟꯗꯟ ꯍꯥꯏꯅ ꯀꯩꯅꯣ ꯑꯃ, ꯑꯩꯈꯣꯏꯒꯤ ꯏꯁꯇ꯭ꯔꯦꯇꯦꯖꯤꯁ ꯑꯃ ꯂꯩꯌꯦꯕꯀꯣ꯫ ꯁꯥꯎꯟ ꯀꯩꯀꯥ ꯐꯖꯅ ꯂꯥꯛꯏꯀꯣ ꯃꯌꯥꯝ? ꯑꯣꯀꯦ꯫ ꯃꯥꯁꯇꯔ ꯀꯦꯟꯗꯜ ꯍꯥꯏꯕ ꯏꯁꯇ꯭ꯔꯦꯇꯦꯖꯤꯁ ꯑꯃ ꯂꯩ꯫ ꯑꯩꯒꯤ ꯁꯤꯗ ꯌꯨꯇꯨꯕ ꯆꯦꯅꯦꯜꯗꯨꯗꯗꯤ ꯑꯩꯅ ꯈꯟꯕꯗ ꯀ꯭ꯂꯥꯁ ꯐꯅꯌꯥꯝ ꯌꯥꯎꯔꯝꯃꯅꯤꯀꯣ ꯃꯥꯁꯇꯔ ꯀꯦꯟꯗꯜꯒꯤ꯫ ꯑꯗꯨ ꯁꯨꯝ ꯌꯦꯡꯉꯁꯨ ꯌꯥꯒꯅꯤ꯫ ꯑꯗꯨꯒ ꯁꯤꯗꯁꯨ ꯑꯩ ꯀꯩꯅꯣ ꯇꯧꯔꯛꯑꯒꯦ ꯀꯣ꯫ ꯃꯥꯁꯇꯔ ꯀꯦꯟꯗꯜꯁꯦ ꯀꯩꯅꯣꯅꯦ, ꯇꯦꯛꯁ ꯂꯧꯒꯦ ꯇꯧꯕꯅꯦ꯫ ꯑꯩꯒꯤ ꯅꯦꯠꯁꯦ ꯌꯥꯝ ꯇꯞꯄ ꯃꯥꯜꯂꯤꯗ꯫ ꯑꯣꯀꯦ, ꯂꯩꯔꯦ꯫ ꯂꯤꯁꯇ ꯂꯥꯛꯄꯤꯔꯣ꯫ ꯑꯩꯈꯣꯏꯅ ꯃꯥꯁꯇꯔ ꯐ꯭ꯔꯦꯝꯁꯦ, ꯑꯩꯈꯣꯏꯒꯤ ꯇꯥꯏꯝ ꯐ꯭ꯔꯦꯝꯁꯦ, ꯑꯩꯅ ꯏꯃꯦꯖ ꯃꯌꯥꯝ ꯊꯝꯈꯤꯕꯅꯦ, ꯊꯤꯕ ꯈꯪꯗ꯭ꯔꯦꯕ ꯉꯥꯏꯍꯥꯛꯁꯤꯗ꯫ ꯃꯥꯁꯇꯔ ꯀꯦꯟꯗꯜ ꯇꯥꯕ ꯑꯃ, ꯑꯣꯀꯦ꯫ ꯁꯤꯗ ꯑꯃ ꯃꯥꯁꯇꯔ ꯀꯦꯟꯗꯜ ꯑꯃꯗꯤ ꯂꯩꯔꯦ, ꯈꯤꯇꯪ ꯈꯛ ꯋꯥꯠꯄ꯫ ꯑꯣꯀꯦ, ꯁꯤ ꯂꯩꯔꯦ ꯀꯣ꯫ ꯁꯤꯗꯩꯁꯦ ꯃꯥꯁꯇꯔ ꯀꯦꯟꯗꯜꯗ ꯍꯥꯏꯁꯦ ꯅꯪꯒꯤ, ꯑꯩꯒꯤ ꯇꯥꯏꯝ ꯐ꯭ꯔꯦꯝ 15 ꯃꯤꯅꯠꯁ ꯑꯣꯏꯒꯗꯧꯕꯀꯣ꯫ ꯑꯗꯨꯒ ꯇꯥꯏꯝ ꯐ꯭ꯔꯦꯝ 15 ꯃꯤꯅꯠꯁ ꯑꯣꯏꯔꯒ ꯁꯤ ꯗꯦꯠ 24ꯒꯤ ꯐꯥꯔꯁ ꯃꯣꯔꯅꯤꯡꯒꯤ 15 ꯃꯤꯅꯠꯁꯀꯤ ꯀꯦꯟꯗꯜꯁꯦ ꯃꯥꯁꯦ, ꯃꯥꯒꯤ ꯁꯤꯒꯤ ꯀꯦꯟꯗꯜꯁꯤꯒꯤ ꯍꯥꯏ ꯑꯦꯟ ꯂꯣ ꯀꯣ꯫ ꯁꯤꯗ ꯍꯥꯏ ꯂꯩꯔꯦ, ꯂꯣ ꯂꯩꯔꯦ꯫ ꯀꯦꯟꯗꯜꯁꯤꯒꯤ ꯃꯥꯒꯤ ꯔꯦꯟꯖꯅꯤ ꯅꯠꯇ꯭ꯔꯥ ꯍꯥꯏ ꯑꯦꯟ ꯂꯣꯁꯦ꯫ ꯍꯥꯏꯔꯤꯕ ꯍꯥꯏ ꯑꯦꯟ ꯂꯣꯁꯦ ꯁꯤꯒꯤ ꯃꯅꯨꯡꯁꯤꯗ ꯀꯣ, ꯑꯩ ꯁꯤꯒꯤ ꯍꯥꯏ ꯂꯣꯁꯦ ꯍꯥꯟꯅ ꯗ꯭ꯔꯣꯌꯤꯡ ꯇꯧꯊꯣꯔꯛꯀꯦ ꯀꯣ꯫ ꯑꯩꯅ ꯍꯥꯏꯁꯤꯅ ꯁꯤ ꯆꯤꯡꯈꯠꯂꯛꯑꯣ, ꯁꯨꯃꯥꯏꯅ ꯇꯥꯔꯦꯀꯣ꯫ ꯑꯗꯨꯒ ꯂꯣꯁꯤꯅ ꯁꯤꯗ ꯂꯧꯔꯁꯤ, ꯈꯤꯇꯪ ꯈꯔ ꯆꯤꯡꯈꯠꯂꯛꯑꯣ ꯁꯤꯗ꯫ ꯁꯤꯒꯤ ꯍꯥꯏꯔꯤꯕ ꯀꯦꯟꯗꯜ, ꯐꯥꯔꯁ ꯀꯦꯟꯗꯜꯒꯤ ꯍꯥꯏ ꯑꯦꯟ ꯂꯣꯁꯦ, ꯁꯤꯒꯤ ꯃꯅꯨꯡꯁꯤꯗ ꯀꯦꯟꯗꯜ ꯃꯆꯥ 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 ꯈꯔ ꯂꯩꯕ꯫ ꯃꯁꯤꯡꯁꯦ ꯀꯌꯥ ꯂꯩꯕ ꯌꯥꯒꯦ ꯍꯥꯏ ꯀꯥꯟꯗ, ꯃꯤꯅꯤꯃꯝ ꯌꯥꯝꯗ꯭ꯔꯕꯗ ꯀꯦꯟꯗꯜ ꯑꯍꯨꯝꯗꯤ ꯂꯩꯒꯗꯧꯕꯀꯣ, ꯃꯣꯔ ꯗꯦꯟ ꯊ꯭ꯔꯤ ꯀꯦꯟꯗꯜꯁ ꯑꯣꯏꯒꯗꯧꯕ ꯀꯣ꯫ ꯍꯥꯏꯔꯤꯕ ꯁꯤꯒꯤ ꯀꯦꯟꯗꯜꯒꯤ ꯐꯣꯝꯁꯦ ꯂꯥꯛꯑꯒꯗꯤ ꯑꯩꯈꯣꯏꯅ ꯃꯥꯁꯇꯔ ꯀꯦꯟꯗꯜ ꯍꯥꯏꯔ ꯈꯪꯅꯔꯛꯇꯣꯏꯅꯦꯕ꯫ ꯑꯗꯣ ꯃꯥꯁꯇꯔ ꯀꯦꯟꯗꯜꯗ ꯍꯥꯏꯔꯤꯁꯦ, ꯃꯥꯁꯇꯔ ꯀꯦꯟꯗꯜꯁꯦ ꯁꯤꯒꯤ ꯑꯍꯥꯟꯕ ꯐꯥꯔꯁ ꯀꯦꯟꯗꯜꯁꯦ ꯑꯩꯈꯣꯏꯅ ꯃꯥꯁꯇꯔ ꯀꯦꯟꯗꯜ ꯍꯥꯏꯔ ꯈꯪꯅꯩꯀꯣ꯫ ꯃꯊꯪꯒꯤ ꯀꯦꯟꯗꯜ ꯃꯆꯥ ꯃꯆꯥꯁꯤꯡꯁꯤꯅ ꯑꯩꯈꯣꯏꯅ ꯕꯦꯕꯤꯁ ꯀꯦꯟꯗꯜ ꯍꯥꯏꯌꯦꯕ, ꯕꯦꯕꯤ ꯀꯦꯟꯗꯜ ꯀꯣ꯫ ꯑꯗꯣ ꯑꯩꯈꯣꯏꯒꯤ ꯁꯤꯒꯤ ꯕꯦꯕꯤ ꯀꯦꯟꯗꯜꯁꯦ ꯌꯥꯝꯗ꯭ꯔꯕꯗ ꯀꯦꯟꯗꯜ ꯑꯍꯨꯝ ꯑꯣꯏꯒꯗꯧꯕ ꯀꯣ꯫ ꯃꯤꯅꯤꯃꯝ ꯊ꯭ꯔꯤ ꯕꯦꯕꯤ ꯀꯦꯟꯗꯜꯁꯦ ꯂꯩꯒꯗꯕꯅꯤ ꯃꯥꯁꯇꯔ ꯀꯦꯟꯗꯜꯒꯤ ꯃꯅꯨꯡꯁꯤꯗꯀꯣ꯫ ꯍꯥꯏꯔꯤꯕ ꯃꯤꯅꯤꯃꯝ ꯊ꯭ꯔꯤ ꯕꯦꯕꯤ ꯀꯦꯟꯗꯜꯁꯦ ꯂꯩꯔꯕ ꯃꯇꯨꯡꯗ ꯃꯥꯁꯇꯔ ꯀꯦꯟꯗꯜꯁꯤꯒꯤ ꯉꯁꯥꯏꯒꯤ ꯍꯥꯏ ꯑꯦꯟ ꯂꯣꯒꯤ ꯃꯅꯨꯡꯗ ꯃꯥꯔꯀꯦꯠꯁꯦ ꯆꯠꯂꯝꯕꯗꯒꯤ ꯕ꯭ꯔꯦꯛ ꯑꯥꯎꯠ ꯂꯥꯛꯄꯗꯨꯅꯦꯕ ꯀꯣ꯫ ꯑꯁꯤꯗ ꯕ꯭ꯔꯦꯛ ꯑꯥꯎꯠ ꯂꯥꯛꯄꯁꯦ ꯉꯥꯏꯒꯗꯕ ꯑꯩꯈꯣꯏꯒꯤ ꯏꯁꯇ꯭ꯔꯦꯇꯦꯖꯤꯁꯤꯅ ꯑꯦꯟꯇ꯭ꯔꯤꯁꯦꯀꯣ꯫ ꯑꯗꯣ ꯍꯥꯏꯔꯤꯕꯁꯤꯒꯤ ꯅꯨꯃꯤꯠꯁꯤꯗ ꯗꯦꯠ 24ꯗ ꯃꯥꯁꯇꯔ ꯀꯦꯟꯗꯜꯗꯤ ꯐꯣꯝ ꯇꯧꯔꯦ, ꯑꯗꯨꯒ ꯕ꯭ꯔꯦꯛ ꯑꯥꯎꯠꯁꯦ ꯇꯧꯔꯝꯃꯒ ꯑꯦꯟꯇ꯭ꯔꯤ ꯄꯤꯗꯅ ꯍꯟꯒꯠꯈ꯭ꯔꯦꯕ ꯀꯣ꯫ ꯑꯩꯈꯣꯏꯅ ꯕ꯭ꯔꯦꯛ ꯑꯥꯎꯠꯁꯦ ꯀꯗꯥꯏꯗ ꯆꯪꯗꯣꯏꯅꯣ ꯍꯥꯏꯔꯒꯗꯤ, ꯍꯥꯏꯗꯤ ꯑꯩꯒꯤ ꯑꯦꯟꯇ꯭ꯔꯤꯁꯦ ꯕ꯭ꯔꯦꯛ ꯑꯥꯎꯠꯁꯦ ꯃꯊꯛꯇ ꯄꯤꯕ ꯌꯥꯏ, ꯃꯈꯥꯗ ꯄꯤꯕ ꯌꯥꯏꯀꯣ꯫ ꯃꯊꯛꯇ ꯃꯥꯒꯤ ꯍꯥꯏꯁꯦ ꯊꯨꯒꯥꯏꯔꯒ ꯕ꯭ꯔꯦꯛ ꯑꯥꯎꯠ ꯄꯤꯕ ꯌꯥꯏ, ꯂꯣꯁꯦ ꯊꯨꯒꯥꯏꯔꯒ ꯕ꯭ꯔꯦꯛ ꯑꯥꯎꯠ ꯄꯤꯕ ꯌꯥꯏꯕ꯫ ꯂꯣ ꯊꯨꯒꯥꯏꯔꯒ ꯁꯤ ꯀꯦꯟꯗꯜꯁꯤꯅ ꯕ꯭ꯔꯦꯛ ꯑꯥꯎꯠ ꯄꯤ ꯀꯣ꯫ ꯁꯤ ꯀꯦꯟꯗꯜꯁꯤꯅ ꯕ꯭ꯔꯦꯛ ꯑꯥꯎꯠ ꯄꯤ, ꯑꯗꯨꯕꯨ ꯑꯩꯈꯣꯏꯒꯤ ꯑꯦꯟꯇ꯭ꯔꯤꯒꯤ ꯇꯧꯕꯒꯤ ꯃꯇꯨꯡ ꯏꯟꯅ ꯌꯦꯡꯉꯀꯥꯟꯗ ꯃꯥꯒꯤ ꯂꯣꯁꯤ ꯍꯦꯟꯗꯣꯛꯑꯀꯥꯟꯗ ꯑꯦꯟꯇ꯭ꯔꯤ ꯂꯧꯕꯤꯌꯨ ꯍꯥꯏꯕꯅꯦꯕ ꯀꯣ꯫ ꯂꯣꯁꯤ ꯍꯦꯟꯗꯣꯛꯑꯒ ꯑꯦꯟꯇ꯭ꯔꯤ ꯂꯧ ꯍꯥꯏꯕꯁꯤꯗ ꯂꯣꯁꯤꯗꯤ ꯍꯦꯟꯗꯣꯛꯑꯝꯗ꯭ꯔꯦꯀꯣ, ꯑꯝꯇ ꯍꯦꯟꯗꯣꯛꯑꯝꯗꯕꯅꯤꯅ ꯑꯩ ꯑꯦꯟꯇ꯭ꯔꯤ ꯂꯧꯍꯧꯗ꯭ꯔꯦ, ꯃꯅꯨꯡꯗ ꯑꯗꯨꯝ ꯆꯪꯁꯤꯜꯂꯒ ꯁꯤꯗ ꯂꯩꯈ꯭ꯔꯦꯕ ꯀꯣ꯫ ꯅꯦꯛꯁ ꯗꯦꯗ ꯀꯃꯥꯏꯅ ꯇꯧꯕ ꯌꯦꯡꯁꯦꯕ꯫ ꯄꯤꯛꯁꯤꯜꯍꯜꯂꯛꯀꯦ꯫ ꯅꯦꯛꯁ ꯗꯦꯗ ꯃꯥꯔꯀꯦꯠꯁꯦ ꯀꯩꯗꯧꯋꯦ? ꯑꯣꯄꯟ ꯇꯧꯈ꯭ꯔꯦꯕ ꯃꯊꯛꯇ ꯀꯣ꯫ ꯑꯗꯣ ꯁꯨꯃꯥꯏꯅ ꯑꯩꯈꯣꯏꯅ ꯃꯥꯁꯇꯔ ꯀꯦꯟꯗꯜꯒꯤ ꯀꯩꯅꯣꯁꯦ, ꯃꯥꯁꯇꯔ ꯀꯦꯟꯗꯜꯁꯤꯗ ꯑꯩꯈꯣꯏꯅ ꯐꯖꯅ ꯇ꯭ꯔꯦꯗ ꯇꯧꯕ ꯃꯇꯝꯗ ꯄꯩꯁꯥꯁꯤ ꯃꯥꯡꯅꯤꯡꯉꯥꯏ ꯑꯣꯏꯗꯦꯀꯣ ꯃꯌꯥꯝ꯫ ꯇꯧꯕꯇꯕꯨ ꯃꯥꯁꯇꯔ ꯀꯦꯟꯗꯜꯁꯦ ꯐꯖꯅ ꯏꯁꯥ ꯏꯁꯥꯅ ꯐꯣꯂꯣ ꯇꯧꯒꯗꯧꯕ ꯃꯥꯒꯤ ꯏꯁꯇ꯭ꯔꯦꯇꯦꯖꯤꯁꯦ꯫ ꯑꯗꯣ ꯃꯥꯁꯇꯔ ꯀꯦꯟꯗꯜꯁꯦ ꯉꯁꯤꯁꯦ ꯑꯩꯈꯣꯏ ꯃꯣꯔꯅꯤꯡꯒꯤ, ꯉꯁꯤꯁꯦ ꯀꯔꯝ ꯀꯔꯝꯕ ꯏꯁꯇꯣꯛꯇ ꯃꯥꯁꯇꯔ ꯀꯦꯟꯗꯜ ꯐꯣꯝ ꯇꯧꯒꯦ ꯍꯥꯏꯕꯁꯦ ꯑꯩꯈꯣꯏ ꯃꯣꯔꯅꯤꯡꯗꯅꯦ 9:15ꯗꯒꯤ ꯃꯥꯔꯀꯦꯠ ꯍꯧꯔꯦꯀꯣ꯫ 9:15ꯗꯒꯤ ꯃꯥꯔꯀꯦꯠ ꯍꯧꯔꯦ, 9:30, 9:45, 10, 10:15꯫ ꯃꯣꯔꯅꯤꯡꯒꯤ ꯑꯩꯈꯣꯏꯒꯤ 10:15 ꯀꯝꯄ꯭ꯂꯤꯠ ꯑꯣꯏꯔꯛꯄ 10:30 ꯌꯧꯗ꯭ꯔꯤꯉꯩ ꯃꯔꯛꯁꯦ, ꯁꯤꯗ ꯑꯩꯈꯣꯏ ꯆꯦꯛ ꯇꯧꯕ ꯌꯥꯏꯕ꯫ ꯑꯩꯈꯣꯏ ꯀꯗꯥꯏꯗ ꯆꯦꯛ ꯇꯧꯕ ꯌꯥꯏ ꯍꯥꯏ ꯀꯥꯟꯗ, ꯁꯤꯗ ꯆꯪꯉꯒ ꯑꯩꯅ ꯂꯩꯔꯤꯁꯦ ꯇ꯭ꯔꯦꯗꯤꯡ ꯚ꯭ꯌꯨꯅꯤꯀꯣ ꯃꯌꯥꯝ꯫ ꯇ꯭ꯔꯦꯗꯤꯡ ꯚ꯭ꯌꯨꯁꯤꯗ ꯆꯪꯉꯒ ꯁꯤꯗ ꯑꯩꯅ ꯀꯝꯄꯅꯤꯒꯤ ꯂꯤꯁ ꯃꯌꯥꯝ ꯊꯝꯃꯤ꯫ ꯍꯥꯏꯔꯤꯕ ꯀꯝꯄꯅꯤꯒꯤ ꯂꯤꯁꯁꯦ, ꯁꯤꯁꯤꯗ ꯃꯥꯒꯤ ꯆꯦꯟꯖꯁꯦ, ꯆꯦꯟꯖ ꯇꯧꯔꯛꯄꯒꯤ ꯍꯥꯏ ꯑꯦꯟ ꯂꯣꯁꯤꯗ ꯁꯣꯔꯇꯤꯡ ꯇꯧꯊꯣꯛꯑꯒ ꯀꯣ, ꯃꯥꯁꯇꯔ ꯀꯦꯟꯗꯜꯁꯦ ꯊꯤꯕ ꯌꯥꯅꯦꯕ꯫ ꯀꯃꯥꯏꯅ ꯊꯤꯗꯣꯏꯅꯣ? ꯑꯦꯛꯖꯥꯝꯄꯜ ꯑꯣꯏꯅ MRFꯇ ꯀ꯭ꯂꯤꯛ ꯇꯧꯁꯤ꯫ MRFꯁꯦ 2104, 15 ꯃꯤꯅꯠꯁꯀꯤ ꯀꯦꯟꯗꯜꯗ ꯁꯤꯗ ꯂꯩꯔꯦ ꯀꯣ꯫ ꯌꯦꯡꯉꯨ꯫ MRFꯀꯤ ꯅꯍꯥꯟꯁꯤꯗ ꯃꯥꯁꯇꯔ ꯀꯦꯟꯗꯜ ꯑꯃ ꯐꯣꯝ ꯇꯧꯏ꯫ ꯑꯗꯣ ꯑꯩꯈꯣꯏꯅ ꯌꯦꯡꯗꯣꯏꯁꯦ ꯉꯁꯤꯒꯤꯗ ꯌꯦꯡꯉꯁꯦꯕ, ꯍꯥꯏꯗꯤ ꯂꯦꯇꯦꯁꯇꯨꯗ꯫ ꯁꯤꯒꯤ ꯗꯦ ꯁꯤꯃꯗꯤ ꯌꯥꯗ꯭ꯔꯦ ꯀꯣ꯫ ꯁꯤꯒꯤ ꯍꯥꯏꯗꯤ ꯑꯩꯈꯣꯏꯅ ꯐꯠ ꯆꯪꯉꯒ ꯃꯥꯁꯇꯔ ꯀꯦꯟꯗꯜ ꯌꯦꯡꯗꯣꯏꯁꯦ ꯀꯗꯥꯏꯗꯅꯣ ꯍꯥꯏ ꯀꯥꯟꯗ, ꯀ꯭ꯂꯤꯛ ꯇꯧꯕꯤꯔꯣ, ꯐꯥꯔꯁꯀꯤ ꯀꯦꯟꯗꯜ ꯑꯁꯤ ꯑꯆꯧꯕ ꯑꯣꯏꯕ꯭ꯔꯥ ꯌꯦꯡꯕꯤꯔꯣ, ꯃꯊꯪꯒꯤ ꯀꯦꯟꯗꯜꯒꯤ ꯕꯦꯕꯤꯁ ꯀꯦꯟꯗꯜ ꯃꯆꯥ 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 ꯑꯣꯏꯕ꯭ꯔꯥ ꯌꯦꯡꯉꯨ꯫ ꯁꯤ ꯑꯣꯏꯔꯒꯗꯤ ꯑꯩꯈꯣꯏꯅ ꯃꯥꯁꯇꯔ ꯀꯦꯟꯗꯜ ꯍꯥꯏꯅ ꯃꯥꯒꯤ ꯕ꯭ꯔꯦꯛꯑꯥꯎꯠ ꯇꯧꯔꯛꯄꯗꯣ ꯉꯥꯏꯗꯣꯏꯅꯦꯕ ꯀꯣ꯫ ꯁꯤꯒꯤ ꯃꯃꯥꯡ ꯗꯦꯠ 24ꯗꯗꯤ ꯃꯥꯁꯇꯔ ꯀꯦꯟꯗꯜ ꯑꯃ ꯐꯣꯝ ꯇꯧꯏꯀꯣ ꯁꯤꯗ, ꯍꯥꯏꯗꯤ MRFꯇ꯫ ꯁꯤꯗꯒꯤꯅ ꯁꯤꯐꯥꯎꯁꯦ ꯃꯥꯒꯤ ꯔꯦꯟꯖꯅꯤ꯫ ꯃꯥꯒꯤ ꯔꯦꯟꯖꯁꯤꯒꯤ ꯃꯅꯨꯡꯗ ꯀꯦꯟꯗꯜ ꯃꯆꯥ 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 ꯂꯩꯔꯝꯃꯒ ꯕ꯭ꯔꯦꯛꯑꯥꯎꯠ ꯇꯧꯔꯛꯑꯦꯀꯣ꯫ ꯁꯤ ꯀꯦꯟꯗꯜꯁꯤꯅ ꯕ꯭ꯔꯦꯛꯑꯥꯎꯠ ꯄꯤꯔꯦ꯫ ꯌꯦꯡꯁꯤꯀꯣ, ꯈꯔ ꯍꯦꯟꯅ ꯆꯥꯎꯊꯣꯛꯍꯜꯂꯛꯀꯦ ꯃꯌꯥꯝ꯫ ꯁꯤꯒꯤ ꯔꯦꯗ ꯀꯦꯟꯗꯜꯁꯤꯅ ꯃꯈꯥꯒꯤ ꯔꯦꯟꯖꯁꯦ ꯊꯨꯒꯥꯏꯔꯒ ꯀꯨꯝꯃꯛꯑꯒ ꯁꯤꯗ ꯕ꯭ꯔꯦꯛꯑꯥꯎꯠ ꯄꯤꯔꯦ ꯀꯣ꯫ ꯁꯤꯗ ꯕ꯭ꯔꯦꯛꯑꯥꯎꯠ ꯄꯤꯔꯦ꯫ ꯄꯤꯔꯀꯥꯟꯗ ꯁꯤꯒꯤ ꯂꯣꯗ ꯌꯦꯡꯀꯥꯟꯗ ꯀꯧꯕ꯭ꯔꯣ? ꯁꯥꯔ, ꯍꯥꯎ꯫ ꯀꯩꯝꯇ ꯍꯥꯏꯖꯒꯦ꯫ ꯑꯧ꯫ ꯑꯧ꯫ ꯁꯥꯔꯒꯤ ꯅꯦꯠꯅꯔ, ꯑꯩꯒꯤ ꯅꯦꯠꯅꯔ ꯌꯥꯝ ꯑꯃ ꯆꯞꯄꯒꯨꯝ ꯇꯧꯋꯦ꯫ ꯅꯦꯠꯁꯦ ꯑꯩꯁꯨ ꯈꯔꯗꯤ ꯅꯨꯡꯉꯥꯏꯇꯕ ꯃꯥꯜꯂꯦ ꯑꯩꯅ ꯌꯦꯡꯕꯗ꯫ ꯁꯥꯔꯒꯤ ꯁ꯭ꯀ꯭ꯔꯤꯟꯅ ꯀꯣꯟꯅ ꯂꯥꯛꯑꯦꯕ, ꯁꯥꯔ꯫ ꯑꯣ꯫ ꯑꯣꯀꯦ꯫ ꯁ꯭ꯀ꯭ꯔꯤꯟ ꯉꯥꯏꯍꯥꯛ ꯂꯥꯛꯇꯦ꯫ ꯁ꯭ꯀ꯭ꯔꯤꯟꯁꯦ ꯉꯥꯏꯍꯥꯛ ꯉꯥꯏꯍꯥꯛ ꯂꯩꯔꯒ ꯂꯥꯛꯑꯦꯕ꯫ ꯅꯦꯠꯀꯤ ꯁ꯭ꯄꯤꯗꯁꯦ ꯌꯥꯗꯕ ꯃꯥꯜꯂꯦ ꯑꯗꯨꯗꯤꯀꯣ꯫ ꯍꯣꯏ, ꯁꯥꯔ꯫ ꯑꯗꯨ ꯀꯃꯥꯏꯅ ꯇꯧꯁꯤꯒꯦ? ꯁꯨꯝ ꯇꯧꯁꯤꯜꯂꯒ ꯍꯣꯔꯦꯟ ꯌꯨꯇꯨꯕꯇꯗꯤ ꯔꯦꯀꯣꯔꯗꯤꯡꯕꯨꯗꯤ ꯇꯧꯁꯤꯜꯂꯤ, ꯍꯣꯔꯦꯟ ꯑꯗꯨ ꯑꯗꯨꯝ ꯌꯦꯡꯒꯦ ꯍꯥꯏꯕ꯭ꯔꯥ, ꯀꯃꯥꯏꯅ ꯇꯧꯕ? ꯑꯣꯖꯥ, ꯀꯩꯝꯇꯒ ꯍꯪꯖꯒꯦꯅꯦ꯫ ꯍꯣꯏ꯫ ꯁꯥꯔ, ꯍꯧꯖꯤꯛꯀꯤ ꯃꯥꯁꯇꯔ ꯀꯦꯟꯗꯜꯒꯤ ꯑꯩꯈꯣꯏꯒꯤ ꯕ꯭ꯔꯦꯛꯑꯥꯎꯠ ꯄꯤꯔ ꯃꯇꯨꯡꯗ ꯑꯩꯈꯣꯏꯒꯤ ꯑꯦꯟꯇ꯭ꯔꯤ ꯇꯧꯕ ꯇꯧꯗꯕꯗꯣ? ꯑꯧ꯫ ꯑꯗꯨꯒꯤ ꯃꯇꯥꯡꯗ ꯑꯝꯇꯒ ꯍꯪꯕꯤꯌꯨꯅꯦ, ꯁꯥꯔ꯫ ꯍꯣꯏ꯫ ꯃꯥꯁꯇꯔ ꯀꯦꯟꯗꯜꯁꯦ, ꯍꯧꯖꯤꯛ ꯑꯩꯅ ꯁꯤꯗ ꯂꯧꯔꯤꯕ ꯃꯥꯁꯇꯔ ꯀꯦꯟꯗꯜꯁꯦ ꯃꯥꯒꯤ ꯃꯈꯥꯔꯣꯝꯗ, ꯍꯥꯏꯗꯤ ꯗꯥꯎꯟꯗ ꯀꯣ, ꯃꯥꯒꯤ ꯂꯣꯁꯦ ꯊꯨꯒꯥꯏꯔꯒ ꯁꯤꯗ ꯕ꯭ꯔꯦꯛꯑꯥꯎꯠ ꯄꯤꯔꯦꯕ ꯁꯤ ꯀꯦꯟꯗꯜꯁꯤꯅ꯫ ꯌꯥꯏꯀꯣ? ꯁꯤ ꯀꯦꯟꯗꯜꯁꯤꯅ ꯕ꯭ꯔꯦꯛꯑꯥꯎꯠ ꯄꯤꯔꯦ, ꯁꯤꯗ ꯑꯩ ꯑꯦꯟꯇ꯭ꯔꯤ ꯂꯧꯔꯣꯏꯕꯀꯣ꯫ ꯁꯤꯗ ꯑꯦꯟꯇ꯭ꯔꯤ ꯂꯧꯔꯒ ꯍꯟꯖꯤꯟꯈꯤꯕꯁꯨ ꯌꯥꯏꯕ꯫ ꯑꯗꯨꯅ ꯑꯩꯅ ꯑꯦꯟꯇ꯭ꯔꯤꯁꯦ ꯀꯗꯥꯏꯗ ꯂꯧꯗꯣꯏꯅꯣ ꯍꯥꯏ ꯀꯥꯟꯗ, ꯁꯤꯒꯤ ꯀꯦꯟꯗꯜ, ꯕ꯭ꯔꯦꯛꯑꯥꯎꯠ ꯄꯤꯔꯤꯕ ꯀꯦꯟꯗꯜꯁꯦ, ꯁꯤꯒꯤ ꯂꯣꯁꯤ ꯍꯦꯟꯗꯣꯔꯛꯄ ꯃꯇꯝꯗ ꯀꯦꯟꯗꯜ ꯑꯃꯅ ꯁꯤꯗ ꯀꯩꯅꯣꯁꯦ ꯂꯧꯕꯤꯌꯨꯕ, ꯑꯦꯟꯇ꯭ꯔꯤ꯫ ꯌꯥꯏꯀꯣ? ꯁꯤꯗ ꯑꯩ ꯑꯦꯟꯇ꯭ꯔꯤ ꯂꯧꯒꯅꯤ, ꯑꯗꯨꯒ ꯑꯩꯒꯤ ꯁ꯭ꯇꯣꯞ ꯂꯣꯁ ꯁ꯭ꯋꯥꯏꯗ ꯊꯝꯕ ꯌꯥꯏ, ꯅꯠꯇ꯭ꯔꯒꯅ ꯁꯤꯗ ꯊꯝꯃꯨꯕꯁꯨ ꯌꯥꯏ ꯀꯣ꯫ ꯑꯩꯅ ꯑꯦꯟꯇ꯭ꯔꯤ ꯂꯧꯔꯤꯕ ꯀꯦꯟꯗꯜꯁꯤꯒꯤ ꯄ꯭ꯔꯤꯚꯤꯌꯁ ꯀꯦꯟꯗꯜꯁꯤꯒꯤ ꯍꯥꯏꯗ ꯊꯝꯃꯨꯕ ꯌꯥꯏ, ꯅꯠꯇ꯭ꯔꯒꯅ ꯁꯤꯒꯤ ꯃꯥꯒꯤ ꯁꯤꯗ ꯈꯤꯇꯪ ꯁ꯭ꯋꯤꯡ ꯑꯃ ꯂꯥꯛꯏꯁꯦ, ꯁꯤꯗ ꯊꯝꯕꯁꯨ ꯌꯥꯅꯤ꯫ ꯌꯥꯏꯀꯣ? ꯑꯗꯣ ꯇꯧꯕꯗꯗꯤ ꯑꯩꯈꯣꯏꯅ ꯑꯦꯟꯇ꯭ꯔꯤ ꯂꯧꯕ ꯃꯇꯝꯗ ꯈꯔ ꯐꯖꯅ ꯍꯦꯟꯅ ꯀꯩꯅꯣꯁꯦ, ꯑꯩꯈꯣꯏ ꯑꯦꯀꯨꯔꯦꯁꯤ ꯔꯦꯠꯁꯦ ꯋꯥꯡꯅꯅꯕ ꯃꯐꯝ ꯆꯥꯅ ꯂꯧꯕꯤꯕ꯫ ꯁꯤꯗ ꯕ꯭ꯔꯦꯛꯑꯥꯎꯠ ꯄꯤꯔꯦꯅ ꯁꯤꯗ ꯆꯣꯡꯁꯤꯜꯂꯨꯔꯀꯥꯟꯗ ꯍꯟꯖꯤꯟꯈ꯭ꯔꯒꯗꯤ ꯑꯃꯨꯛꯀ ꯑꯃꯨꯛ ꯔꯤꯚꯔꯁ ꯂꯧ, ꯀꯩꯅꯣꯗ ꯃꯊꯛꯂꯣꯝꯗ ꯑꯃꯨꯛ ꯀꯥꯈꯠꯈ꯭ꯔꯒꯗꯤ ꯑꯩ ꯐꯔꯛ ꯇꯥꯍꯧꯅꯦꯕ꯫ ꯑꯗꯨꯅ ꯉꯁꯥꯏꯒꯤ ꯕ꯭ꯔꯦꯛꯑꯥꯎꯠ ꯄꯤꯔꯤꯕ ꯀꯦꯟꯗꯜꯁꯤꯒꯤ ꯂꯣꯁꯤ ꯍꯦꯟꯗꯣꯔꯛꯑꯀꯥꯟꯗ ꯑꯦꯟꯇ꯭ꯔꯤ ꯂꯧꯕꯤꯌꯨꯕ꯫ ꯌꯥꯏꯀꯣ? ꯁꯤꯁꯤꯅ ꯑꯩꯈꯣꯏ ꯃꯥꯁꯇꯔ ꯀꯦꯟꯗꯜꯁꯦ ꯀꯗꯥꯏꯗꯅꯣ ꯐꯣꯝ ꯇꯧꯔꯤꯁꯦ? MRFꯇꯅꯦꯕ ꯀꯣ꯫ ꯃꯊꯪꯗ ꯁꯤꯒꯤ ꯀꯩꯅꯣ ꯁꯨꯝ ꯌꯦꯡꯁꯤ꯫ ꯅꯦꯠ ꯌꯥꯝ ꯇꯞꯄꯦꯀꯣ ꯃꯌꯥꯝ, ꯑꯗꯨꯅꯅꯦ ꯀꯩꯅꯣ ꯇꯧꯔꯤꯁꯤ꯫ ꯑꯗꯨꯒ ꯑꯩꯒꯤ ꯃꯦꯆꯤꯟꯁꯤꯁꯨ ꯌꯥꯗ꯭ꯔꯥ ꯈꯪꯗꯦ꯫ ꯁꯤꯗ ꯂꯩꯔꯦ꯫ ꯁꯤꯒꯤ ꯅꯨꯃꯤꯠꯁꯤꯗ ꯗꯦꯠ 15ꯗ ꯃꯥꯁꯇꯔ ꯀꯦꯟꯗꯜ ꯐꯣꯝ ꯇꯧꯗꯦꯀꯣ꯫ ꯁꯤꯃ꯫ ꯑꯗꯨꯒ ꯕꯣꯁ ꯏꯟꯗꯤꯌꯥꯁꯦ ꯑꯃꯨꯛ ꯌꯦꯡꯁꯤ꯫ ꯁꯤꯁꯨ ꯗꯦꯠ 15ꯗ ꯃꯥꯁꯇꯔ ꯀꯦꯟꯗꯜ ꯐꯣꯝ ꯇꯧꯗ꯭ꯔꯦ꯫ ꯍꯥꯏꯗꯤ ꯑꯩꯅ ꯃꯌꯥꯝꯗ ꯌꯦꯡꯍꯟꯅꯤꯡꯉꯤꯁꯦ ꯀꯩꯅꯣ ꯍꯥꯏ ꯀꯥꯟꯗ, ꯇ꯭ꯔꯦꯗꯤꯡ ꯚ꯭ꯌꯨꯁꯦ ꯁꯤꯖꯤꯟꯅꯔꯒ ꯑꯩꯈꯣꯏꯅ ꯃꯥꯁꯇꯔ ꯀꯦꯟꯗꯜꯁꯦ ꯅꯨꯡꯇꯤꯒꯤ ꯃꯣꯔꯅꯤꯡꯗ 10:30 ꯁ꯭ꯋꯥꯏꯗ ꯊꯤꯕ ꯌꯥꯒꯅꯦꯕ ꯀꯣ꯫ ꯅꯦꯁꯂꯦ ꯏꯟꯗꯤꯌꯥ ꯑꯃꯨꯛ ꯌꯦꯡꯁꯤ, ꯀ꯭ꯂꯤꯛ ꯇꯧꯔꯒ ꯁꯨꯝ꯫ ꯑꯣꯀꯦ, ꯁꯤꯁꯨ ꯃꯥꯁꯇꯔ ꯀꯦꯟꯗꯜ ꯐꯣꯝ ꯇꯧꯗ꯭ꯔꯦ ꯀꯣ, ꯗꯦꯠ 15ꯒꯤ ꯑꯣꯏꯅ꯫ ꯁꯨꯃꯥꯏꯅ ꯑꯩꯈꯣꯏꯅ ꯍꯌꯦꯡ ꯗꯦꯠ 17 ꯀꯣ, 17, 18ꯗꯀꯣ, 18ꯗ ꯃꯟꯗꯦ ꯇꯥꯗꯣꯏꯅꯤ꯫ 18ꯗꯁꯨ ꯑꯩꯈꯣꯏꯅ 10:30 ꯌꯧꯔꯀꯥꯟꯗꯅꯦ, ꯁꯣꯝꯗ ꯅꯪ ꯀꯝꯄꯅꯤ ꯂꯤꯁ ꯃꯌꯥꯝ ꯊꯝꯕꯤꯔꯣ, ꯑꯗꯨꯒ ꯀ꯭ꯂꯤꯛ ꯇꯧꯔ ꯇꯧꯔꯒ ꯌꯦꯡꯕꯤꯌꯨꯕ ꯀꯣ, ꯃꯥꯁꯇꯔ ꯀꯦꯟꯗꯜ ꯇꯧꯕ ꯇꯧꯗꯕꯁꯦ ꯀꯣ꯫ ꯁꯨꯃꯥꯏꯅ ꯁꯨꯝ ꯀ꯭ꯂꯤꯛ ꯇꯧꯔꯒ ꯁꯤꯗ ꯃꯥꯁꯇꯔ ꯀꯦꯟꯗꯜ ꯐꯣꯝ ꯇꯧꯔꯛꯄ ꯌꯥꯎꯔꯒꯗꯤ ꯑꯩꯈꯣꯏ ꯉꯥꯏꯕ ꯌꯥꯔꯦꯕ ꯀꯣ꯫ ꯑꯗꯨꯝ ꯅꯣꯡꯃꯗ ꯀꯝꯄꯅꯤ ꯐꯅꯌꯥꯝ ꯐꯅꯌꯥꯝ ꯐꯪꯕꯁꯨ ꯌꯥꯎꯕꯅꯤꯀꯣ, ꯑꯗꯨꯒ ꯑꯅꯤ ꯑꯍꯨꯝꯗꯪ ꯐꯪꯕ ꯅꯨꯃꯤꯠꯁꯨ ꯌꯥꯎꯕꯅꯤ꯫ ꯑꯗꯣ ꯑꯩꯈꯣꯏꯅ ꯑꯞ ꯁꯤꯗ ꯉꯁꯥꯏꯅ ꯁꯣꯔꯇꯤꯡ ꯇꯧꯕ ꯃꯇꯝꯗ ꯆꯦꯟꯖꯇ ꯌꯥꯝ ꯆꯥꯎꯅ ꯆꯥꯎꯅ, ꯍꯥꯏꯗꯤ ꯃꯥꯔꯀꯦꯠ ꯑꯞꯂꯣꯝꯗ ꯍꯥꯏꯒꯠꯈꯤꯕꯁꯤꯡꯗꯣ, ꯑꯞꯂꯣꯝꯗ ꯍꯥꯏꯒꯠꯈꯤꯕꯁꯤꯡꯁꯤꯒꯤ ꯀꯩꯅꯣꯁꯦ ꯂꯩꯔꯦ꯫ ꯑꯗꯣ ꯁꯤ ꯆꯦꯟꯖꯁꯤꯗ ꯑꯃꯨꯛꯀ ꯑꯃꯨꯛ ꯅꯝꯃꯒ ꯃꯥꯏꯅꯁꯇ ꯑꯃꯨꯛ ꯑꯣꯏꯍꯟꯁꯦꯕꯀꯣ꯫ ꯑꯗꯨꯒ ꯀꯣ, ꯃꯥꯏꯅꯁꯇ ꯂꯥꯛꯑꯁꯦ꯫ ꯁꯤꯗꯁꯨ ꯑꯩꯅ ꯗꯥꯎꯟ ꯀꯩꯅꯣꯗꯁꯨ ꯃꯥꯁꯇꯔ ꯀꯦꯟꯗꯜ ꯐꯣꯝ ꯇꯧꯕ ꯌꯥꯎꯕ꯭ꯔꯁꯨ ꯌꯦꯡꯁꯤꯕ꯫ ꯗꯦꯠ 15ꯗ ꯁꯤ ꯇꯧꯗ꯭ꯔꯦ꯫ ꯅꯥꯎꯀ꯭ꯔꯤ, ꯏꯟꯐꯣꯑꯦꯟꯁꯀꯤ naukri.comꯁꯨ ꯇꯧꯗ꯭ꯔꯦ ꯅꯠꯇ꯭ꯔꯥ? ꯅꯦꯛꯁ꯫ ꯁꯤꯃꯁꯨ ꯃꯥꯁꯇꯔ ꯀꯦꯟꯗꯜ ꯑꯣꯏꯒꯦꯗꯤ ꯇꯧꯋꯦꯀꯣ꯫ ꯑꯣꯀꯦ, ꯁꯤꯗ ꯑꯩ ꯀꯩꯅꯣꯗ ꯍꯥꯏꯔꯝꯒꯦ ꯃꯌꯥꯝ ꯑꯃ꯫ ꯁꯤꯒꯤ ꯍꯧꯖꯤꯛ ꯂꯩꯕ ꯗꯣꯛꯇꯔ ꯔꯦꯗꯤꯒꯤꯁꯦ, ꯁꯤꯁꯦ ꯑꯩꯈꯣꯏꯅ ꯃꯥꯁꯇꯔ ꯀꯦꯟꯗꯜ ꯐꯣꯝ ꯇꯧꯋꯤ ꯍꯥꯏꯅ ꯂꯧꯕ ꯌꯥꯏꯕ꯫ ꯀꯃꯥꯏꯅꯅꯣ ꯍꯥꯏꯀꯥꯟꯗ, ꯃꯥꯒꯤ ꯂꯩꯔꯤꯕ ꯔꯦꯟꯖꯁꯦ ꯈꯔ ꯐꯖꯕꯗꯤ ꯋꯥꯠꯂꯤ꯫ ꯁꯤꯒꯤ ꯂꯩꯔꯤꯕ ꯃꯥꯒꯤ ꯔꯦꯟꯖꯁꯦ, ꯁꯤꯗꯒꯤ ꯀꯦꯟꯗꯜꯁꯤꯡꯁꯤꯅ ꯕꯣꯗꯤꯅ ꯅꯠꯇꯕ ꯃꯥꯒꯤ ꯀꯩꯅꯣꯝ ꯍꯥꯏꯔꯦ꯫ Don't do again. ꯄꯄꯥ ꯀ꯭ꯂꯥꯁ ꯇꯧꯔꯤꯀꯣ꯫ ꯃꯥꯒꯤ ꯀꯩꯅꯣ ꯁꯦꯗꯣꯅ ꯈꯔ ꯈꯔ ꯍꯦꯟꯗꯣꯛꯄꯁꯦ ꯅꯠꯇ꯭ꯔꯒ ꯁꯦꯗꯣꯅ ꯇꯆ ꯇꯧꯕꯗꯨꯗꯤ ꯑꯩꯈꯣꯏ ꯑꯗꯨꯝ ꯇ꯭ꯔꯥꯏ ꯇꯧꯕ ꯌꯥꯏꯀꯣ꯫ ꯑꯗꯨꯒ ꯀꯩꯒꯨꯝꯕ ꯕꯣꯗꯤꯅ ꯇꯆ ꯇꯧꯕ ꯅꯠꯇ꯭ꯔꯒ ꯕꯣꯗꯤꯅ ꯔꯦꯟꯖꯇꯨꯗꯒꯤ ꯍꯦꯟꯗꯣꯔꯛꯑꯒꯗꯤ ꯑꯗꯨꯃꯗꯤ ꯑꯩꯈꯣꯏ ꯀꯩꯅꯣ ꯂꯧꯔꯔꯣꯏꯀꯣ꯫ ꯑꯗꯣ ꯁꯤ ꯗꯣꯛꯇꯔ ꯔꯦꯗꯤꯁꯦ ꯑꯩꯈꯣꯏ ꯃꯥꯁꯇꯔ ꯀꯦꯟꯗꯜ ꯑꯃ ꯐꯣꯝ ꯇꯧꯋꯦꯅ ꯂꯧꯕ ꯌꯥꯏ꯫ ꯌꯥꯝ ꯄꯤꯛꯄ ꯃꯥꯁꯇꯔ ꯀꯦꯟꯗꯜꯅꯤꯀꯣ꯫ ꯑꯣꯀꯦ, ꯑꯗꯨꯒ ꯇꯥꯇꯥ ꯗꯦꯠ 15 ꯁꯤꯗꯁꯨ ꯑꯩꯈꯣꯏ ꯁꯥꯔ, ꯁꯤꯒꯤ ꯔꯦꯟꯖꯁꯦ ꯀꯃꯥꯏꯅ ꯈꯪꯒꯗꯣꯏꯅꯣ? ꯁꯤꯒꯤ ꯔꯦꯟꯖꯁꯦ ꯅꯪꯒꯤ ꯐꯥꯔꯁ, ꯍꯥꯏꯗꯤ ꯃꯣꯔꯅꯤꯡꯒꯤ ꯏꯍꯥꯟ ꯍꯥꯟꯕ 15 ꯃꯤꯅꯠꯁꯀꯤ ꯀꯦꯟꯗꯜꯗꯣ, ꯑꯗꯨꯒꯤ ꯍꯥꯏ ꯑꯦꯟ ꯂꯣꯗꯨ ꯀꯩꯅꯣ ꯇꯧ, ꯗ꯭ꯔꯣ ꯇꯧꯊꯣꯛꯑꯣ꯫ ꯑꯩꯅ ꯍꯧꯖꯤꯛ ꯇꯧꯔꯤ ꯁꯨꯃꯥꯏꯅ꯫ ꯁꯤꯒꯤ ꯗꯦꯠ 15ꯒꯤ ꯑꯍꯥꯟꯕ ꯀꯦꯟꯗꯜꯁꯤꯅꯤꯅ, 15 ꯃꯤꯅꯠꯁꯀꯤ, ꯑꯩꯒꯤ ꯇꯥꯏꯝ ꯐ꯭ꯔꯦꯝꯁꯦ 15 ꯃꯤꯅꯠꯁꯅꯤ꯫ ꯑꯗꯣ ꯀꯦꯟꯗꯜ ꯑꯃꯒꯤ ꯔꯦꯟꯖ ꯑꯃ ꯍꯥꯏꯁꯦ ꯃꯥꯒꯤ ꯂꯣꯗꯒꯤꯅ ꯍꯥꯏ ꯐꯥꯎꯒꯤ ꯔꯦꯟꯖꯇꯣ ꯑꯗꯨꯗꯨꯅꯦꯕ ꯀꯣ꯫ ꯑꯗꯣ ꯃꯥꯒꯤ ꯁꯤꯒꯤ ꯃꯅꯨꯡꯁꯤꯗ ꯀꯦꯟꯗꯜꯁꯦ ꯂꯩꯔꯤ ꯃꯈꯩꯒꯤ ꯑꯩꯈꯣꯏ ꯑꯦꯟꯇ꯭ꯔꯤ ꯂꯧꯕ ꯌꯥꯗꯦ꯫ ꯁꯤꯗ ꯕ꯭ꯔꯦꯛꯑꯥꯎꯠ ꯄꯤꯔꯕ ꯃꯇꯨꯡꯗ ꯑꯩꯈꯣꯏ ꯑꯦꯟꯇ꯭ꯔꯤꯁꯦ ꯂꯧꯗꯣꯏꯅꯦꯕ꯫ ꯌꯥꯏꯀꯣ? ꯕ꯭ꯔꯦꯛꯑꯥꯎꯠ ꯂꯧꯕ ꯃꯇꯝꯗꯁꯨ ꯌꯦꯡꯉꯨ, ꯑꯁꯤꯗꯁꯨ ꯁꯣꯏꯒꯦ ꯇꯧꯔꯤꯁꯦ ꯑꯃ꯫ ꯉꯁꯥꯏꯒꯤ ꯁꯤꯒꯤ ꯔꯦꯗ ꯀꯂꯔꯁꯤꯅ ꯑꯁꯤꯗ ꯕ꯭ꯔꯦꯛꯑꯥꯎꯠ ꯄꯤꯔꯦꯀꯣ꯫ ꯕ꯭ꯔꯦꯛꯑꯥꯎꯠ ꯄꯤꯔꯕ ꯃꯇꯝꯗ ꯃꯥꯒꯤ ꯂꯣ ꯍꯦꯟꯗꯣꯛꯑꯒ ꯑꯩ ꯑꯦꯟꯇ꯭ꯔꯤ ꯂꯧꯒꯦ ꯇꯧꯕꯁꯦ, ꯂꯣ ꯍꯦꯟꯗꯣꯔꯛꯑꯝꯃꯦꯕ꯫ ꯁꯤꯗ ꯂꯣ ꯈꯤꯇꯪ ꯈꯛ ꯍꯦꯟꯗꯣꯔꯝꯃ ꯀꯥꯈꯠꯈꯤꯕꯅꯦꯕ ꯀꯣ꯫ ꯃꯊꯪꯗꯗꯤ ꯂꯣꯁꯤ ꯍꯦꯟꯗꯣꯔꯛꯑꯒ ꯄꯨꯔꯥ ꯑꯩꯈꯣꯏꯒꯤ ꯀꯩꯅꯣꯁꯦ, ꯂꯣꯋꯔ ꯁꯦꯗꯣ ꯌꯥꯎꯗꯕꯤꯗ ꯁꯤꯗ ꯀ꯭ꯂꯣꯖꯤꯡ ꯄꯤꯈꯔꯦꯕ ꯀꯣ꯫ ꯑꯗꯣ ꯁꯨꯃꯥꯏꯅ ꯑꯩꯈꯣꯏꯅ ꯀꯟꯐꯔꯃꯦꯁꯟꯁꯦ ꯈꯔ ꯐꯖꯅ ꯉꯥꯏꯔꯒ ꯑꯦꯟꯇ꯭ꯔꯤ ꯂꯧꯕꯤꯕꯅ ꯍꯦꯟꯅ ꯐꯅꯤꯀꯣ꯫ ꯗꯣꯛꯇꯔ ꯂꯥꯜꯄꯥꯜ ꯑꯃꯨꯛ ꯌꯦꯡꯁꯤ꯫ ꯀꯣꯏꯁꯟ ꯂꯩꯔꯁꯨ ꯑꯗꯨꯝ ꯍꯪꯕꯤꯔꯛꯎ ꯃꯔꯛꯇꯀꯣ꯫ ꯗꯣꯛꯇꯔ ꯂꯥꯜꯄꯥꯜ ꯗꯦꯠ 15 ꯁꯤꯗ ꯀꯦꯟꯗꯜ ꯑꯆꯧꯕ ꯂꯩꯔꯦ, ꯑꯗꯨꯕꯨ ꯀꯩꯅꯣ ꯑꯣꯏꯗ꯭ꯔꯦꯀꯣ, ꯃꯄꯥꯟꯗ ꯂꯣꯏ ꯊꯣꯛꯈ꯭ꯔꯦ꯫ ꯗꯤꯄꯛ ꯅꯥꯏꯇ꯭ꯔꯦꯠ ꯗꯦꯠ 15, ꯕꯤꯒ ꯀꯦꯟꯗꯜꯗꯤ ꯂꯩꯔꯦ, ꯑꯗꯨꯕꯨ ꯁꯤꯁꯨ ꯑꯣꯏꯗ꯭ꯔꯦ ꯀꯣ꯫ ꯁꯤꯃꯗꯤ ꯃꯥꯁꯇꯔ ꯀꯦꯟꯗꯜꯗꯤ ꯐꯣꯝ ꯇꯧꯏꯀꯣ꯫ ꯌꯦꯡꯁꯤꯀꯣ, ꯌꯣ꯫ ꯃꯥꯒꯤ ꯂꯣꯁꯤꯗ ꯂꯩꯔꯦ, ꯐꯥꯔꯁ ꯀꯦꯟꯗꯜꯁꯤꯒꯤ ꯍꯥꯏ ꯀꯗꯥꯏꯗ ꯂꯩꯔꯦ? ꯍꯥꯏꯗ ꯂꯩꯔꯦ꯫ ꯃꯥꯁꯇꯔ ꯀꯦꯟꯗꯜꯁꯦ ꯐꯣꯝ ꯇꯧꯕ ꯐꯖꯕ ꯋꯥꯠꯄ ꯀꯣ꯫ ꯁꯤꯒꯤ ꯀꯦꯟꯗꯜꯁꯦ ꯑꯩꯈꯣꯏꯒꯤ ꯕꯦꯕꯤꯁ ꯀꯦꯟꯗꯜ, ꯀꯦꯟꯗꯜ ꯃꯆꯥ ꯑꯣꯏꯒꯗꯧꯕꯅꯤ, ꯌꯥꯝ ꯆꯥꯎꯕ ꯀꯦꯟꯗꯜ ꯑꯃ ꯑꯣꯏꯈ꯭ꯔꯦꯕ ꯀꯣ꯫ HL ꯇꯦꯛ ꯑꯃꯨꯛ ꯌꯦꯡꯁꯤ꯫ ꯁꯤꯁꯨ ꯁꯦꯝꯗ꯭ꯔꯦ꯫ PF date 15 ꯁꯤꯁꯨ ꯁꯦꯝꯗ꯭ꯔꯦꯀꯣ꯫ ꯁꯨꯃꯥꯏꯅ ꯑꯩꯈꯣꯏꯅ ꯃꯥꯁꯇꯔ ꯀꯦꯟꯗꯜꯁꯦ ꯊꯤꯔꯒ ꯇ꯭ꯔꯦꯗ ꯇꯧꯕ ꯌꯥꯕꯒꯤ ꯈꯨꯗꯣꯡꯆꯥꯕ ꯂꯩꯕꯅꯦ ꯀꯣ꯫ ꯑꯗꯣ ꯍꯌꯦꯡ ꯑꯩꯈꯣꯏ ꯃꯟꯗꯦ ꯅꯨꯃꯤꯠꯁꯦ ꯑꯗꯨꯝ ꯊꯤꯃꯤꯟꯅꯕ ꯌꯥꯅꯤ꯫ ꯁꯤꯗꯁꯨ ꯃꯥꯁꯇꯔ ꯀꯦꯟꯗꯜ ꯑꯃ ꯐꯣꯔꯝ ꯇꯧꯔꯦꯀꯣ, ꯌꯦꯡꯁꯤ꯫ ꯁꯤꯗ ꯀꯦꯟꯗꯜ ꯍꯧꯔꯦ, ꯑꯗꯨꯒ ꯁꯤꯗ ꯂꯣꯏꯔꯦ꯫ ꯌꯥꯏꯀꯣ? ꯁꯤꯗ ꯍꯧꯔꯦ, ꯁꯤꯗ ꯂꯣꯏꯔꯦ ꯀꯣ꯫ ꯑꯗꯨꯒ ꯃꯥꯒꯤ ꯁꯤꯒꯤ ꯕꯤꯒ ꯀꯦꯟꯗꯜꯁꯤꯒꯤ ꯃꯅꯨꯡꯗ ꯕꯦꯕꯤꯁ ꯀꯦꯟꯗꯜ ꯀꯌꯥꯅꯣ ꯂꯩꯔꯤꯗꯣ? ꯃꯣꯔ ꯗꯦꯟ ꯊ꯭ꯔꯤ ꯍꯥꯏꯕꯅꯤ, ꯃꯣꯔ ꯗꯦꯟ ꯊ꯭ꯔꯤ ꯑꯣꯏꯈ꯭ꯔꯦ ꯀꯣ꯫ ꯑꯗꯨꯒ ꯂꯥꯛꯑꯒ ꯕ꯭ꯔꯦꯛꯑꯥꯎꯠꯇꯤ ꯄꯤꯔꯦ, ꯕ꯭ꯔꯦꯛꯑꯥꯎꯠ ꯄꯤꯔ ꯃꯇꯨꯡꯗ ꯃꯥꯔꯀꯦꯠꯁꯦ ꯁꯨꯃꯥꯏꯅ ꯆꯠꯂꯒ ꯂꯩꯈ꯭ꯔꯦꯕ ꯀꯣ꯫ ꯑꯗꯣ ꯁꯤꯗ ꯉꯁꯥꯏꯒꯤ ꯃꯥꯁꯇꯔ ꯀꯦꯟꯗꯜꯕꯨ ꯐꯣꯔꯝ ꯇꯧꯔꯒꯗꯤ ꯍꯥꯏꯔꯤꯕ ꯏꯁꯇ꯭ꯔꯦꯇꯦꯖꯤꯁꯦ ꯄ꯭ꯔꯣꯐꯤꯠ ꯄꯤꯒꯅꯤ ꯍꯥꯏꯅꯁꯨ ꯑꯩꯈꯣꯏ ꯈꯟꯕ ꯂꯥꯟꯒꯅꯤꯀꯣ꯫ ꯑꯩꯈꯣꯏꯅ ꯃꯥꯁꯇꯔ ꯀꯦꯟꯗꯜ ꯐꯣꯔꯝ ꯇꯧꯕ ꯃꯌꯥꯝ ꯑꯃ ꯊꯤꯔꯒ, 10 ꯊꯤꯔꯦ ꯈꯜꯂꯁꯤ, 100 ꯊꯤꯔꯦ ꯈꯜꯂꯁꯤ, ꯑꯩꯈꯣꯏ ꯑꯦꯅꯥꯂꯥꯏꯁꯤꯁ ꯐꯖꯅ ꯇꯧꯊꯣꯛꯑꯒ ꯑꯗꯨꯗ ꯀꯌꯥꯝ ꯁꯛꯁꯦꯁ ꯑꯣꯏꯕꯅꯣ ꯀꯣ, ꯄ꯭ꯔꯣꯐꯤꯠ ꯀꯌꯥꯝ ꯄꯤꯕꯅꯣ, ꯑꯗꯩ ꯄ꯭ꯔꯣꯐꯤꯠ ꯄꯤꯗꯕꯅ ꯀꯌꯥꯝ ꯂꯩꯕꯅꯣ ꯍꯥꯏꯁꯦ ꯑꯩꯈꯣꯏ ꯊꯤꯔꯒ ꯑꯗꯨꯃꯥꯏꯅ ꯇꯧꯔꯀꯥꯟꯗ ꯑꯩꯈꯣꯏ ꯃꯥꯁꯇꯔ ꯀꯦꯟꯗꯜꯁꯦ ꯁꯤꯖꯤꯟꯅꯕ ꯌꯥꯏꯀꯣ꯫ ꯂꯣꯡ ꯇ꯭ꯔꯦꯗ ꯑꯣꯏꯗꯣꯏꯅꯤ ꯍꯣꯜ ꯗꯦꯒꯤ꯫ ꯍꯥꯏꯗꯤ ꯇ꯭ꯔꯦꯗꯁꯦ ꯑꯩ ꯂꯧꯕꯁꯨ ꯍꯥꯊꯨ ꯍꯥꯊꯨ ꯃꯣꯔꯅꯤꯡꯗ, ꯐꯥꯔꯁ ꯃꯣꯔꯅꯤꯡꯗ ꯍꯦꯛꯇ ꯂꯧꯒꯗꯧꯕ ꯅꯠꯇꯦ ꯀꯣ꯫ ꯐꯥꯔꯁ ꯃꯣꯔꯅꯤꯡꯗ ꯍꯥꯊꯨ ꯍꯥꯊꯨꯁꯨ ꯂꯧꯔꯣꯏ꯫ ꯑꯗꯨꯒ ꯇ꯭ꯔꯦꯗꯁꯦ ꯂꯧꯈꯤꯕ ꯃꯇꯨꯡꯗꯗꯤ, ꯍꯥꯏꯗꯤ ꯂꯧꯕꯁꯦ ꯉꯥꯏꯗꯣꯏꯅꯦꯕ꯫ ꯃꯥꯁꯇꯔ ꯀꯦꯟꯗꯜ ꯁꯤꯗꯒꯤ ꯂꯩꯔꯦ, ꯁꯤꯐꯥꯎ ꯂꯩꯔꯦ ꯀꯣ꯫ ꯁꯨꯃꯥꯏꯅ ꯁꯤꯗ ꯕ꯭ꯔꯦꯛꯑꯥꯎꯠ ꯄꯤꯔꯛꯑꯦ꯫ ꯒ꯭ꯔꯤꯟ ꯀꯦꯟꯗꯜꯁꯦ ꯑꯦꯟꯇ꯭ꯔꯤ ꯐꯪꯗ꯭ꯔꯦ, ꯁꯤꯒꯤ ꯔꯦꯠꯁꯤꯗ ꯐꯪꯉꯦ ꯑꯦꯟꯇ꯭ꯔꯤ ꯀꯣ꯫ ꯃꯥꯒꯤ ꯕ꯭ꯔꯦꯛꯑꯥꯎꯠ ꯄꯤꯔꯤꯕ ꯀꯦꯟꯗꯜꯁꯤꯒꯤ ꯂꯣꯁꯤ ꯍꯦꯟꯗꯣꯔꯛꯄ ꯌꯦꯡꯉꯒꯗꯤ ꯁꯤꯒꯤ ꯔꯦꯠ ꯀꯦꯟꯗꯜꯁꯤꯗ ꯐꯪꯉꯦꯕ, ꯅꯠꯇ꯭ꯔꯥ? ꯁꯤꯒꯤ ꯔꯦꯠ ꯀꯦꯟꯗꯜꯁꯤꯗ ꯑꯦꯟꯇ꯭ꯔꯤ ꯂꯧꯔꯦ꯫ ꯑꯗꯩꯗꯤ ꯀꯗꯥꯏꯐꯥꯎ ꯑꯩꯒꯤ ꯄ꯭ꯔꯣꯐꯤꯠꯇꯣ, ꯑꯩ ꯁꯤ ꯀꯦꯟꯗꯜꯁꯤꯃ ꯈꯔ ꯄ꯭ꯔꯣꯐꯤꯠ ꯂꯧꯒꯦꯔꯥ, ꯁꯤꯁꯨ ꯂꯧꯒꯦꯔꯥ, ꯁꯤꯁꯨ ꯑꯩꯒꯤ ꯑꯄꯥꯝꯕ ꯇꯥꯔꯦ, ꯅꯠꯇ꯭ꯔꯥ? ꯁꯤꯒꯤ ꯇꯥꯔꯒꯦꯠꯁꯨ ꯂꯩꯗꯤ ꯂꯩꯀꯣ꯫ ꯔꯤꯁꯛ ꯔꯤꯋꯥꯔꯗ ꯔꯦꯁꯤꯌꯣꯒꯤ ꯃꯇꯨꯡ ꯏꯟꯅ ꯑꯩꯈꯣꯏ ꯀꯦꯟꯗꯜꯁꯦ ꯁꯤꯃꯛ ꯑꯩꯈꯣꯏ ꯁꯤꯗ ꯑꯣꯜꯂꯒ ꯁꯤꯒꯤ ꯂꯣꯁꯤꯗꯒꯤ ꯀꯣ ꯃꯤꯖꯔ ꯇꯧꯔꯀꯥꯟꯗ ꯑꯩꯈꯣꯏ ꯃꯥꯒꯤ ꯀꯩꯅꯣꯁꯦ, ꯇꯥꯔꯒꯦꯠꯁꯦ ꯄꯤꯕ ꯌꯥꯏꯕ ꯀꯣ꯫ ꯅꯦꯛꯁ ꯑꯃꯨꯛ ꯌꯦꯡꯁꯤ꯫ ꯀꯩꯅꯣ ꯁꯤꯁꯦ? ꯃꯦꯇ꯭ꯔꯣꯄꯣꯂꯤꯁ ꯀꯣ, ꯃꯦꯇ꯭ꯔꯣꯄꯣꯂꯤꯁ ꯗꯦꯠ 15 ꯀꯣ꯫ ꯃꯥꯁꯇꯔ ꯀꯦꯟꯗꯜ ꯈꯤꯇꯪꯈꯛ ꯋꯥꯠꯂꯤꯀꯣ, ꯁꯤ ꯔꯦꯗ ꯀꯂꯔꯁꯤꯅ꯫ SBI card. SBI card ꯂꯩꯔꯦ꯫ SBI ꯀꯥꯔꯗꯁꯨ ꯃꯥꯁꯇꯔ ꯀꯦꯟꯗꯜ ꯐꯣꯝ ꯇꯧꯋꯦ ꯍꯥꯏꯅ ꯂꯧꯕꯁꯨ ꯌꯥꯏ ꯀꯣ꯫ ꯍꯥꯏꯗꯤ ꯁꯤ ꯀꯩꯅꯣꯅ ꯃꯥꯒꯤ ꯁꯦꯗꯣꯅ ꯈꯤꯇꯪ ꯍꯦꯟꯗꯣꯛꯄꯅꯦꯕ ꯀꯣ꯫ ꯁꯨꯃꯥꯏꯅ ꯇꯧꯔꯒ ꯑꯩꯈꯣꯏꯅ ꯁꯤꯗ ꯂꯩꯔꯤꯕ ꯑꯩꯈꯣꯏꯒꯤ ꯁ꯭ꯇꯣꯛ ꯃꯌꯥꯝꯁꯦ, ꯀꯝꯄꯅꯤ ꯃꯌꯥꯝꯁꯦ ꯑꯃꯃꯝꯗꯪ ꯑꯣꯏꯅ ꯌꯦꯡꯉ ꯌꯦꯡꯉꯒ ꯃꯥꯁꯇꯔ ꯀꯦꯟꯗꯜ ꯊꯤꯕ ꯌꯥꯏꯀꯣ꯫ ꯄꯨꯡ ꯀꯌꯥꯗ ꯊꯤꯅꯤꯕ? ꯃꯣꯔꯅꯤꯡꯒꯤ 10:30 ꯇꯥꯁꯤꯜꯂꯛꯄ ꯑꯗꯨꯋꯥꯏꯗ ꯊꯤꯒꯗꯧꯕ ꯀꯣ꯫ ꯃꯣꯔꯅꯤꯡꯒꯤ 10:30 ꯑꯗꯨꯋꯥꯏꯗ ꯊꯤꯕꯤꯌꯨ꯫ ꯇꯧꯕꯇꯗꯤ ꯅꯪꯅ ꯑꯗꯨ ꯇꯧꯗ꯭ꯔꯤꯉꯩꯗ ꯑꯍꯥꯟꯕꯗ ꯑꯩꯒꯤ ꯁꯤꯒꯤ ꯇ꯭ꯔꯦꯗꯤꯡ ꯚ꯭ꯌꯨꯁꯤꯗ ꯆꯪꯉꯒ ꯑꯩꯒꯤ ꯑꯦꯀꯥꯎꯟ ꯑꯃ ꯑꯣꯄꯟ ꯇꯧꯕꯤꯔꯣ꯫ ꯑꯗꯨꯒ ꯑꯩꯒꯤ ꯁꯤꯒꯤ ꯋꯥꯠꯆ ꯂꯤꯁꯁꯦ, ꯁꯤꯁꯤꯗ ꯋꯥꯠꯆ ꯂꯤꯁꯇ ꯀꯝꯄꯅꯤ ꯃꯌꯥꯝꯁꯤꯒꯤ ꯂꯤꯁꯁꯦ ꯑꯦꯗ ꯇꯧꯁꯤꯜꯂꯒ ꯊꯝꯕꯤꯌꯨ ꯀꯣ꯫ ꯂꯤꯁꯁꯦ ꯑꯦꯗ ꯇꯧꯔꯒ ꯊꯝꯕꯤꯔꯣ꯫ ꯑꯗꯨꯒꯤ ꯃꯇꯨꯡꯗ ꯑꯩꯈꯣꯏ ꯀꯩꯅꯣꯁꯤ ꯇꯧꯕꯁꯨ ꯌꯥꯅꯤ ꯀꯣ꯫ ꯑꯗꯣ ꯀꯣꯏꯁꯟ ꯂꯩꯅꯕ ꯌꯥꯎꯕ꯭ꯔꯣ ꯃꯌꯥꯝ? ꯀꯝꯄꯅꯤꯒꯤ ꯂꯤꯁ ꯑꯃ ꯁꯦꯝꯕꯁꯦ ꯃꯌꯥꯝꯅ ꯑꯗꯨꯝ ꯈꯔ ꯈꯪꯅꯔꯕ ꯑꯗꯨꯒꯨꯝꯕꯅ ꯐꯕ꯭ꯔꯥ, ꯅꯠꯇ꯭ꯔꯒ ꯔꯦꯟꯗꯝ ꯑꯣꯏꯅ ꯑꯗꯨꯝ ꯈꯟꯖꯤꯟꯕ ꯌꯥꯕ꯭ꯔꯥ, ꯀꯃꯥꯏꯅ? ꯃꯌꯥꯝꯅ ꯑꯗꯨꯝ ꯈꯪꯅꯔꯕ ꯑꯗꯨ ꯇꯧꯕꯁꯨ ꯌꯥꯏ꯫ ꯑꯗꯩꯗꯤ ꯑꯩꯅ ꯅꯣꯡꯃ ꯅꯣꯡꯃꯒꯤ ꯑꯄꯥꯝꯕ ꯀꯝꯄꯅꯤꯁꯤꯡꯗꯣ ꯑꯗꯨꯝ ꯑꯦꯗ ꯇꯧꯁꯤꯜꯂꯒ ꯑꯗꯨꯝ ꯊꯝꯕꯁꯨ ꯌꯥꯏ ꯀꯣ꯫ ꯑꯗꯨꯒ ꯁꯤꯗꯒꯤ ꯀꯝꯄꯅꯤꯒꯤ ꯂꯤꯁ ꯄꯥꯝꯃꯒꯁꯨ ꯑꯩꯒꯤ ꯁꯤꯗ ꯑꯦꯛꯁꯄꯣꯔꯠ ꯇꯧꯕ ꯌꯥꯕ꯭ꯔꯥ ꯀꯩꯅꯣ ꯇꯧꯕꯅꯤ, ꯌꯦꯡꯉꯛꯀꯦꯀꯣ꯫ ꯆꯦꯟꯖ ꯂꯩꯔꯦ꯫ ꯃꯦꯛ ꯀꯣꯄꯤ, ꯃꯦꯛ ꯀꯣꯄꯤꯁꯦ ꯀꯩꯅꯣ? ꯑꯣꯀꯦ, ꯄ꯭ꯔꯣ ꯑꯣꯏꯔꯀꯥꯟꯗ ꯀꯣꯄꯤ ꯁꯦꯝꯕ ꯌꯥꯏꯑꯕ, ꯑꯗꯨ ꯅꯠꯇ꯭ꯔꯗꯤ ꯌꯥꯗ꯭ꯔꯦꯕ꯫ ꯁꯤꯗ ꯄ꯭ꯂꯁꯇ ꯆꯪꯉꯒ ꯑꯃꯃꯝ ꯑꯃꯃꯝ ꯍꯥꯞꯄꯁꯨ ꯌꯥꯔꯅꯤ꯫ ꯄ꯭ꯂꯁ ꯅꯝꯃꯒꯀꯣ, ꯁꯤꯗ ꯅꯪ ꯁ꯭ꯇꯣꯛꯇ ꯁꯤꯗ ꯁꯔꯆ ꯇꯧꯔꯁꯨ ꯌꯥꯔꯦ, ꯑꯣꯜ ꯁ꯭ꯇꯣꯛ ꯈꯛꯇꯪꯒꯤ ꯌꯦꯡꯉꯁꯨ ꯌꯥꯔꯦ ꯀꯣ꯫ ꯑꯩꯒꯤ ꯅꯦꯠꯁꯦ ꯌꯥꯝ ꯇꯞꯄꯦꯀꯣ ꯃꯌꯥꯝ, ꯅꯨꯡꯉꯥꯏꯇ꯭ꯔꯦ꯫ ꯁ꯭ꯇꯣꯛꯇ ꯆꯪꯉꯒ ꯁ꯭ꯇꯣꯛꯁꯤꯡꯗꯣ ꯄ꯭ꯂꯁ ꯄ꯭ꯂꯁ ꯇꯧꯁꯤꯟꯈꯤꯕ ꯌꯥꯅꯤ ꯀꯣ, ꯁꯣꯝꯗ ꯑꯄꯥꯝ ꯑꯄꯥꯝꯕꯗ꯫ ꯀꯣꯏꯁꯟ ꯂꯩꯅꯔꯤꯕ꯭ꯔꯣ ꯃꯌꯥꯝ? ꯀ꯭ꯂꯥꯁꯁꯦ ꯈꯔ ꯔꯤꯒꯨꯂꯔ ꯑꯣꯏꯅ ꯇꯧꯅꯅꯕ ꯑꯩ ꯍꯌꯦꯡꯗꯤ